ꯄ꯭ꯔꯤꯄꯦꯔꯦꯁꯟ ꯀꯟꯅ ꯍꯧꯔꯦ ꯆꯩꯔꯥꯎꯕꯒꯤ꯫ ꯆꯩꯔꯥꯎꯕꯒꯤ ꯚꯤꯗꯤꯑꯣ ꯍꯥꯞꯄꯣ ꯍꯥꯏꯕꯗꯣ꯫ ꯑꯗꯣ ꯁꯤꯒꯤ ꯗ꯭ꯔꯦꯁꯁꯦ ꯃꯃꯥꯡ ꯆꯍꯤ ꯆꯩꯔꯥꯎꯕ, ꯃꯃꯥꯡ ꯆꯍꯤ ꯆꯩꯔꯥꯎꯕꯗꯁꯨ ꯁꯦꯠꯈꯤꯕꯅꯦ꯫ ꯁꯤꯗ ꯕꯦꯝꯕꯦꯝꯁꯨ ꯂꯩꯔꯦ꯫ ꯕꯦꯝꯕꯦꯝꯁꯨ ꯀꯟꯅ ꯄ꯭ꯔꯤꯄꯦꯔꯦꯁꯟ ꯇꯧꯕꯤꯔꯤ꯫ ꯀꯃꯥꯏꯅ ꯅꯣꯟꯗꯣꯏꯅꯣꯗꯤ ꯈꯪꯗꯦꯗ꯫ ꯑꯣꯏ꯫ ꯅꯪꯕꯨ ꯅꯣꯛꯂꯣ, ꯅꯣꯛꯂꯣꯅꯦ ꯑꯃꯨꯛꯇ ꯅꯣꯛꯂꯣ꯫ ꯀꯧꯔꯒꯦ ꯅꯪꯕꯨ꯫ ꯆꯝꯂꯕꯤ ꯇꯥꯅꯧꯕꯤ ꯌꯨꯝꯒꯤ ꯃꯧ ꯀꯧꯔꯒꯦ ꯅꯪꯕꯨ ꯃꯥꯅꯝꯃ꯫ ꯅꯪꯗꯤ ꯅꯣꯛꯄ ꯍꯩꯕ꯭ꯔꯣ? ꯅꯣꯛꯑꯣ ꯍꯥꯏꯕꯅꯦ ꯉꯁꯥꯏ꯫ ꯑꯗꯨꯒ ꯃꯊꯛꯇꯅ ꯄꯥꯕꯨꯡꯅ ꯂꯣꯏꯁꯤꯟꯕꯤꯔꯤ꯫ ꯁꯤꯗ ꯃꯊꯛꯇ ꯒꯥꯔꯗꯦꯟ ꯎꯠꯂꯣ ꯍꯥꯏꯕꯗꯣ ꯒꯥꯔꯗꯦꯟꯁꯨ ꯎꯠꯂꯛꯑꯒꯦ꯫ ꯉꯁꯤ ꯆꯩꯔꯥꯎꯕ ꯅꯨꯃꯤꯠꯅꯦ, ꯁꯖꯤꯕꯨꯒꯤ ꯅꯣꯡꯃ ꯄꯥꯟꯕ ꯆꯩꯔꯥꯎꯕ꯫ ꯑꯗꯣ ꯃꯌꯥꯝ ꯆꯩꯔꯥꯎꯕꯅ ꯂꯥꯛꯄꯗ ꯌꯥꯏꯐ ꯄꯥꯎꯖꯦꯜ ꯄꯤꯖꯔꯤ ꯃꯌꯥꯝ ꯄꯨꯝꯅꯃꯛꯇ꯫ ꯑꯗꯨꯒ ꯑꯅꯥ ꯑꯌꯦꯛ ꯌꯥꯎꯗꯕ ꯍꯧꯖꯤꯛ ꯂꯩꯔꯤꯕ ꯄ꯭ꯔꯣꯕ꯭ꯂꯦꯝ ꯃꯌꯥꯝꯁꯦ ꯂꯣꯏꯅꯃꯛ ꯑꯅꯧꯕ ꯆꯍꯤꯅ ꯂꯥꯛꯄꯁꯤꯗ ꯀ꯭ꯌꯣꯔ ꯇꯧꯕ ꯑꯣꯏꯔꯁꯅꯨ꯫ ꯑꯗꯨꯒ ꯍꯦꯄꯤ ꯅ꯭ꯌꯨ ꯌꯔ ꯆꯞ ꯃꯥꯟꯅꯔꯦ꯫ ꯃꯑꯣꯡꯁꯤꯗ ꯌꯦꯟꯒꯤ ꯃꯆꯤꯟꯖꯥꯛ ꯁꯣꯏꯕꯤꯔꯤ꯫ ꯀꯤꯖꯗ꯭ꯔꯣ? ꯑꯗꯨ ꯃꯇꯥꯏꯗꯣ ꯆꯦꯛꯁꯤꯜꯂꯨ꯫ ꯆꯍꯤ ꯍꯧꯕ ꯅꯨꯃꯤꯠꯁꯤꯗꯤ ꯑꯐꯕ ꯀꯥꯟꯅꯕ ꯊꯕꯛ ꯉꯥꯛꯇ ꯇꯧ ꯍꯥꯏ꯫ ꯑꯗꯣ ꯃꯈꯣꯏꯅ ꯃꯊꯛꯇ ꯆꯥꯛ ꯊꯣꯡꯉꯤꯗ ꯑꯩꯅ ꯀꯥꯁꯦ ꯂꯣꯏꯁꯤꯟꯕꯤꯔꯝꯕꯅꯦ꯫ ꯐꯖꯗ꯭ꯔꯥ? ꯑꯩ ꯂꯣꯏꯔꯦ, ꯂꯣꯏꯁꯤꯟꯕ ꯂꯣꯏꯔꯦ꯫ ꯁꯛ ꯊꯤꯕ ꯑꯗꯨꯒ ꯁꯛ ꯐꯖꯕ ꯍꯥꯏꯕꯗꯨꯗꯤ ꯑꯩꯈꯣꯏꯒꯤ ꯈꯨꯠꯇ ꯂꯩꯇꯦ, ꯏꯁꯣꯔꯅ ꯁꯦꯝꯃꯛꯄꯗ ꯁꯦꯝꯕꯤꯔꯛꯏꯕ ꯁꯛꯇꯨ ꯈꯛꯇꯅꯦ ꯑꯗꯨꯝ ꯑꯩꯈꯣꯏꯅ ꯂꯩꯖꯗꯣꯏꯁꯦ꯫ ꯑꯗꯨꯕꯨ ꯂꯨ ꯅꯥꯟꯕ ꯍꯥꯏꯕꯁꯤꯗꯤ ꯑꯩꯈꯣꯏꯒꯤ ꯈꯨꯠꯇ ꯂꯩ꯫ ꯑꯗꯨꯅ ꯆꯍꯤ ꯍꯧꯕ ꯅꯨꯃꯤꯠ, ꯃꯩꯇꯩꯒꯤ, ꯃꯅꯤꯄꯨꯔꯒꯤ ꯆꯩꯔꯥꯎꯕ ꯅꯨꯃꯤꯠꯁꯤꯗ ꯌꯥꯝ ꯂꯨ ꯅꯥꯟꯅ ꯂꯩꯃꯤꯟꯅꯁꯤ꯫ ꯑꯩ ꯉꯝꯖꯕ ꯑꯩ ꯃꯇꯦꯡ ꯄꯥꯡꯖꯕꯅꯤ꯫ ꯑꯗꯨꯒ ꯁꯨꯃꯥꯏꯅ ꯋꯥꯏ ꯁꯤꯠꯄ, ꯋꯥꯏ ꯇꯩꯕ ꯇꯧꯕ ꯀꯥꯟꯁꯤꯗ ꯅꯨꯄꯤꯒꯤ ꯊꯕꯛꯇ ꯅꯨꯄꯥꯅ ꯇꯧꯏ ꯍꯥꯏꯕ ꯑꯗꯨꯝꯕ ꯀꯃꯦꯟ ꯃꯃꯥꯡꯗ ꯄꯤꯔꯛꯇꯕꯁꯨ ꯅꯠꯇꯦ, ꯄꯤꯔꯛꯑꯦ꯫ ꯑꯗꯣ ꯑꯩꯈꯣꯏꯒꯤꯗꯤ ꯉꯝꯖ ꯉꯝꯖꯕ ꯃꯇꯦꯡ ꯄꯥꯡꯅꯁꯟꯕꯅꯦ꯫ ꯍꯧꯖꯤꯛ ꯑꯩꯈꯣꯏ ꯏꯃꯨꯡꯒꯤ ꯅꯨꯄꯤꯈꯩꯅ ꯆꯥꯛ ꯍꯦꯟꯖꯥꯡ ꯇꯧꯕꯤꯔꯤ ꯍꯧꯖꯤꯛ꯫ ꯑꯩꯈꯣꯏꯅ ꯅꯨꯄꯥꯈꯩꯅ ꯑꯃꯨꯛ ꯀꯩꯀꯥ ꯁꯦꯡꯗꯣꯛꯄꯁꯦ ꯑꯃꯨꯛ ꯇꯧꯕꯅꯦ꯫ ꯑꯗꯨꯅ ꯂꯥꯟꯅ ꯂꯧꯅꯒꯨꯝꯁꯤ꯫ ꯁꯤꯗꯩꯁꯤꯗꯅ ꯌꯣꯡꯆꯥꯛ ꯁꯤꯡꯖꯨ ꯌꯥꯎꯗꯕ ꯌꯥꯗꯦ ꯍꯧꯖꯤꯛꯀꯥꯟ꯫ ꯁꯤꯁꯤꯅ ꯉꯥ ꯊꯣꯡꯕ꯫ ꯁꯤꯅ ꯉꯥ ꯑꯇꯥꯎꯕ ꯅꯠꯇ꯭ꯔꯣ? ꯑꯁ, ꯉꯥ ꯑꯇꯥꯎꯕ ꯊꯣꯡꯕ, ꯉꯥ ꯑꯇꯣꯏꯕ ꯊꯣꯡꯕ꯫ ꯁꯤ ꯑꯇꯣꯏꯕꯁꯦ ꯑꯇꯥꯎꯕ꯫ ꯁꯤꯅ ꯎꯇꯤ, ꯁꯤꯅ ꯃꯔꯣꯏ ꯃꯄꯥꯡ꯫ ꯍꯧꯖꯤꯛ ꯂꯥꯏ ꯀꯠꯄ ꯆꯠꯇꯣꯔꯦ꯫ ꯑꯩꯈꯣꯏ ꯑꯃꯨꯛ ꯆꯥꯛ ꯊꯥꯗꯣꯛꯄ꯫ ꯁꯤꯗꯅ ꯑꯩꯒꯤ ꯗ꯭ꯔꯦꯁ, ꯍꯥ? ꯂꯨꯄꯥ 700ꯗ ꯈꯦꯠꯅ ꯃꯌꯥꯝꯗꯣ꯫ ꯂꯩꯔꯝꯒꯅꯤ ꯃꯃꯤꯗ꯫ ꯁꯤ ꯂꯣꯏ ꯍꯥꯞꯇꯕ ꯌꯥꯔꯣꯏ꯫ ꯁꯤ꯫ ꯇꯔꯦꯠ ꯄꯨꯔꯛꯑꯣ ꯍꯥꯟꯅ꯫ ꯃꯃꯥꯡꯒꯤ ꯈꯨꯗꯩꯗꯒꯤꯗꯤ ꯁꯤꯅ ꯈꯔ ꯄꯣꯁ ꯇꯥꯔꯝꯃꯅꯤ꯫ ꯗꯈꯤꯅꯥ ꯂꯧꯔꯨꯈꯤꯒꯦ꯫ ꯃꯃꯥꯡꯗ ꯑꯗꯨ ꯁꯦꯠꯄꯗ ꯑꯩꯅ ꯍꯥꯏ꯫ ꯑꯩꯅ ꯍꯥꯏꯗꯤ ꯈꯨꯠꯁꯦ꯫ ꯑꯦꯔꯦꯟꯖꯃꯦꯟ ꯂꯣꯏꯁꯤꯜꯂꯛꯑꯦ꯫ ꯕꯦꯝꯕꯦꯝꯅ ꯍꯧꯖꯤꯛ ꯆꯝꯐꯨꯠ ꯍꯥꯞꯊꯔꯤ꯫ ꯁꯤꯁꯦ ꯑꯩꯈꯣꯏꯒꯤ ꯀꯩꯀꯩ ꯀꯠꯊꯣꯛꯄꯗꯣ ꯏꯁꯣꯔꯗ, ꯑꯗꯨꯒꯤꯅꯤ꯫ ꯂꯥꯏ ꯑꯐꯕ ꯐꯠꯇꯕ ꯂꯣꯏꯅꯃꯛꯇ ꯍꯧꯖꯤꯛ ꯄ꯭ꯔꯣꯕ꯭ꯂꯦꯝ ꯂꯩꯔꯤꯕ, ꯚꯥꯏꯔꯁꯀꯤ ꯄ꯭ꯔꯣꯕ꯭ꯂꯦꯝ ꯂꯩꯔꯤꯕꯁꯦ ꯀꯣꯛꯅꯕꯒꯤ ꯑꯩꯈꯣꯏ ꯊꯣꯡꯖꯔꯁꯤ꯫ ꯂꯥꯏꯗ ꯅꯤꯕ ꯅꯠꯇꯅ ꯍꯧꯖꯤꯛ ꯇꯁꯦꯡꯅ ꯍꯥꯏꯔꯗꯤ ꯎꯄꯥꯏ ꯂꯩꯇꯦ꯫ ꯑꯗꯣ ꯔꯤꯁꯔꯆ ꯇꯧꯔꯤꯕ ꯃꯌꯥꯝꯗ ꯍꯦꯟꯅ ꯕꯨꯙꯤ ꯂꯧꯁꯤꯡ ꯄꯤꯕꯤꯅꯕ ꯑꯩꯈꯣꯏ ꯂꯥꯏꯗ ꯈꯨꯔꯨꯝꯖꯤ꯫ ꯃꯈꯣꯏꯅꯗꯤ ꯚꯦꯛꯁꯤꯟ ꯄꯨꯊꯣꯔꯛꯇꯣꯏꯅꯤ꯫ ꯍꯥꯞꯇ꯭ꯔꯕꯣ? Yes, you're right. You are recorded on camera. ꯑꯗꯨꯒ ꯁꯤꯁꯦ ꯑꯃꯨꯛ ꯃꯥꯅ ꯂꯩꯕꯤ ꯂꯩꯔꯝꯃꯦ꯫ ꯑꯗꯨꯅ ꯁꯤ ꯑꯣꯏꯅ ꯁꯤꯜꯂꯦ꯫ ꯉꯥꯔꯤꯡꯈꯥ ꯉꯁꯥꯏ ꯍꯥꯏꯕꯗꯤ ꯌꯥꯎꯗ꯭ꯔꯦ, ꯉꯥꯔꯤꯡꯈꯥꯁꯨ ꯌꯥꯎꯋꯦ꯫ ꯁꯤ ꯂꯩꯁꯦ ꯀꯩꯅꯣ ꯁꯤꯕꯣ? ꯁꯤ ꯎꯗꯤ ꯅꯪꯁꯦ꯫ ꯈꯪꯗꯦ꯫ ꯀꯅꯥꯅ ꯂꯩꯔꯝꯕ ꯄꯣꯠꯅꯣ ꯈꯪꯗꯦ꯫ ꯁ꯭ꯋꯥꯏꯗꯁꯨ ꯀꯦꯛꯇꯁ ꯃꯌꯥꯝ ꯂꯩꯔꯝꯃꯤꯅꯦ꯫ ꯁ꯭ꯋꯥꯏ ꯀꯠꯁꯦ ꯍꯥꯏꯅꯣ? ꯁ꯭ꯋꯥꯏ ꯀꯠꯁꯤ꯫ ꯅꯪ ꯀꯦꯃꯦꯔꯥ ꯊꯤꯖꯔꯛꯑꯅꯤ꯫ ꯀꯦꯃꯦꯔꯥ ꯈꯤꯇ ꯆꯪꯖꯔꯛꯀꯦ꯫ ꯑꯧ, ꯐꯖꯩꯍꯦ ꯉꯁꯤꯒꯤ ꯆꯥꯛꯁꯤꯗꯤ꯫ ꯑꯩꯅꯁꯨ ꯊꯣꯡꯕ, ꯑꯩꯅꯁꯨ ꯅꯪꯁꯨ ꯁꯦꯝꯕ꯫ ꯊꯤꯕ꯫ ꯑꯣ, ꯌꯥꯏ, ꯌꯥꯏ, ꯚꯦꯔꯤ ꯒꯨꯗ꯫ ꯃꯊꯦꯜꯁꯦ ꯍꯥꯎꯗꯧ ꯌꯥꯝ ꯃꯥꯜꯂꯦ꯫ ꯍꯥꯎꯗꯧ ꯃꯥꯟꯗ꯭ꯔꯣ? ꯆꯥꯛ ꯂꯥꯝꯕꯅ ꯂꯣꯏꯔꯝꯃꯅꯤ꯫ ꯍꯧꯖꯤꯛ ꯄꯨꯡꯁꯦ ꯌꯥꯗ꯭ꯔꯦꯕ, ꯄꯨꯡꯁꯦ 12 ꯍꯦꯜꯂꯛꯑꯦꯕ꯫ ꯇꯠ ꯇꯧꯔꯦ꯫ ꯇꯠ ꯇꯧꯔꯦ꯫ ꯍꯧꯔꯁꯦ, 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 ꯆꯥꯛ ꯆꯥꯕ ꯍꯧꯔꯁꯦ꯫ ꯑꯣꯀꯦ꯫ 1 meter distance, 1 meter distance. ꯅꯪ ꯃꯈꯥꯗ ꯐꯝꯃꯣ ꯑꯗꯨꯗꯤ ꯅꯪ꯫ ꯑꯗꯨꯗ ꯆꯥꯔꯣ, ꯑꯗꯨ ꯆꯞ ꯆꯥꯔꯦ꯫ ꯃꯥꯏ ꯐꯝꯐꯝ ꯆꯞ ꯆꯥꯔꯦ꯫ ꯑꯋꯥꯠꯇꯅꯕ ꯍꯥꯟꯅ ꯂꯣꯏ ꯍꯥꯞꯄꯧꯔꯣ꯫ ꯚꯤꯗꯤꯑꯣ ꯇꯧꯔꯤꯕ꯭ꯔꯣ? ꯄꯥꯕꯨꯡ ꯍꯧꯖꯤꯛ ꯂꯦꯡꯖꯟꯕꯤꯈ꯭ꯔꯦ꯫ ꯄꯥꯕꯨꯡ ꯂꯦꯡꯖꯟꯈ꯭ꯔꯦ ꯍꯧꯖꯤꯛ꯫ ꯐꯣꯇꯣ ꯅꯝꯃꯣ ꯍꯥꯏꯔꯒ ꯚꯤꯗꯤꯑꯣ ꯇꯧꯔꯤꯕ꯭ꯔꯣ? ꯃꯊꯪ ꯃꯊꯪ ꯂꯦꯡꯖꯟ ꯌꯥꯔꯦ꯫ ꯑꯗꯨꯅꯦ, ꯍꯥꯎꯋꯦ ꯍꯥꯏꯅꯕ ꯌꯥꯎꯗ꯭ꯔꯦ꯫ ꯉꯥ ꯊꯣꯡꯕ ꯍꯥꯞꯄꯛꯑꯣ, ꯃꯦꯝ꯫ ꯆꯝꯐꯨꯠ ꯍꯥꯎꯔꯦ, ꯆꯝꯐꯨꯠ ꯍꯥꯎꯔꯦ꯫ ꯎꯇꯤ ꯀꯃꯥꯏꯅ ꯇꯧꯒꯦ? ꯎꯇꯤ ꯍꯥꯎꯋꯦ꯫ ꯎꯇꯤ ꯍꯥꯎꯋꯦ꯫ ꯍꯥꯎꯋꯦ ꯍꯥꯏꯖꯤꯜꯂꯛꯄꯁꯤꯗ ꯑꯩꯁꯨ ꯐꯝꯖꯤꯜꯂꯒꯦ ꯑꯗꯨꯗꯤ꯫ ꯍꯥꯎꯋꯦ ꯍꯥꯏꯖꯤꯜꯂꯛꯑꯕꯅꯤꯅ꯫ ꯑꯗꯩ ꯀ꯭ꯔꯦꯗꯤꯠ ꯐꯖꯅ ꯄꯤꯈ꯭ꯔꯦ꯫ Ma'am, you got the deserved credit. ꯀꯥꯏꯅꯣ? ꯑꯩ ꯊꯝꯐꯝ ꯀꯥꯏꯅꯣ? ꯅꯪꯒꯤ ꯁꯤꯗ, ꯅꯪꯒꯤ ꯁꯤꯗ꯫ ꯁꯤꯗ ꯑꯃꯨꯛ ꯍꯥꯏ, ꯑꯗꯨꯗ ꯑꯃꯨꯛ ꯍꯥꯏ꯫ What say you? What say you, I? ꯁꯤꯁꯤꯗꯤ ꯅꯩꯔꯦ꯫ ꯆꯥꯛꯇꯤ ꯌꯥꯝꯃꯟꯗꯧꯒꯤ ꯃꯥꯜꯂꯦ꯫ ꯆꯥꯁꯜꯂꯒꯗꯤ ꯉꯝꯅ ꯉꯝꯅ ꯆꯥꯔꯗꯕꯅꯤ꯫ ꯊꯨꯝꯗꯨꯗꯤ ꯀꯗꯥꯏꯅꯣ? ꯊꯨꯝ, ꯑꯩꯈꯣꯏꯒꯤ ꯊꯨꯝꯗꯣ, ꯊꯨꯝꯗꯣ꯫ ꯆꯅꯝꯁꯦ ꯍꯥꯟꯅ ꯍꯧꯖꯤꯛ ꯍꯧꯔꯒꯦ꯫ ꯅꯥꯎ ꯅꯥꯎ ꯅꯥꯎ꯫ ꯑꯗꯨ ꯅꯪꯒꯤ ꯑꯣꯏꯗꯣꯏꯅꯤ꯫ ꯁꯤꯡꯖꯥ ꯏꯔꯣꯝꯕ ꯍꯥꯎꯋꯦ꯫ ꯆꯥꯔꯤꯕ ꯃꯤꯁꯤ ꯁꯨꯡ ꯍꯥꯞꯄꯛꯇꯕ ꯋꯥꯅꯤ꯫ ꯆꯥꯗꯕ ꯃꯌꯥꯝꯁꯤ ꯁꯨꯝ ꯍꯥꯞꯄꯦꯕ꯫ ꯑꯩ ꯍꯥꯞꯈ꯭ꯔꯦ ꯈꯜꯂꯤꯅꯦ꯫ ꯈꯜꯂꯣ, ꯑꯗꯨꯃꯥꯏꯅ ꯈꯟꯒꯗꯕꯅꯦ꯫ ꯆꯥꯈ꯭ꯔꯦꯅ ꯈꯜꯂꯣ ꯆꯥꯛꯇꯣ꯫ ꯃꯍꯤ ꯆꯥꯎ꯫ ꯃꯐ꯭ꯂꯣꯏ ꯆꯥꯅꯤꯡꯉꯒ ꯈꯥꯏꯖꯤꯜꯂꯦ꯫ ꯌꯥꯏ, ꯁꯤꯅ ꯐꯩ꯫ ꯁꯨꯃꯥꯏꯅ ꯕꯥꯎꯜꯗꯩ ꯂꯧꯅꯕꯁꯦ ꯐꯩ꯫ ꯍꯣꯏ꯫ ꯍꯥꯞꯆꯜꯂꯣ꯫ ꯑꯗꯣ ꯁꯨꯃꯥꯏꯅ ꯍꯌꯦꯡꯈꯩꯁꯨ ꯕꯥꯎꯜꯁꯤꯗꯩ ꯂꯧꯅꯔꯁꯦ, ꯏꯟꯖꯥꯡꯁꯦ ꯄꯨꯂꯞ ꯍꯥꯞꯄꯒ꯫ ꯑꯗꯨꯝ ꯐꯠꯇ꯭ꯔꯣ? ꯑꯗꯣ ꯄꯨꯂꯞ ꯆꯥꯃꯤꯟꯅꯕ ꯃꯇꯝꯗꯗꯤ ꯌꯥꯕ ꯌꯥꯏ, ꯅꯠꯇꯕ ꯃꯇꯝꯗꯗꯤ ꯀꯃꯥꯏꯅ ꯇꯧꯗꯣꯔꯦ? ꯄꯨꯂꯞ ꯄꯨꯂꯞ ꯆꯥꯃꯤꯟꯅꯔ ꯂꯣꯏꯔꯦ꯫ ꯄꯨꯂꯞ ꯄꯨꯂꯞ ꯆꯥꯃꯤꯟꯅꯅꯕ ꯃꯇꯝ ꯃꯥꯏ ꯐꯪꯖꯍꯟꯗꯣꯏ ꯆꯥꯎ ꯇꯧꯕꯩ ꯐꯪꯕꯩ ꯋꯥꯅꯤ꯫ ꯉꯥ ꯑꯇꯣꯏꯕ ꯊꯣꯡꯕ ꯍꯥꯞꯄꯛꯀꯦ꯫ ꯑꯝꯇ ꯂꯣꯏꯔꯦ꯫ ꯆꯥꯔꯣ, ꯆꯥꯔꯣ, ꯆꯥꯔꯣ꯫ ꯏꯟꯖꯥꯡꯁꯦ ꯈꯤꯇꯪ ꯊꯦꯡ ꯇꯥꯔꯦꯅꯦ꯫ ꯃꯥ ꯈ꯭ꯋꯥꯏꯗꯒꯤ ꯂꯥꯝꯕꯅꯦ꯫ ꯑꯗꯣ ꯃꯤ ꯍꯥꯎꯋꯦ, ꯍꯥꯎꯋꯦꯀꯣ꯫ ꯄꯨꯛꯀ ꯊꯟꯕ꯭ꯔꯣ? ꯑꯩꯁꯨ ꯂꯥꯝꯕꯦꯟꯗꯅꯦ꯫ ꯍꯋꯥꯏ ꯍꯥꯞꯄꯗꯣ꯫ ꯑꯗꯣ ꯁꯤꯅ ꯕꯥꯎꯜꯗ ꯍꯥꯞꯄꯁꯨ ꯉꯥꯡꯅꯩꯁꯤ ꯌꯦꯡꯕ ꯌꯥꯕꯅꯤꯗꯣ꯫ ꯏꯔꯣꯟꯕꯁꯦ ꯄꯥꯛ ꯍꯥꯎꯋꯦ꯫ ꯏꯔꯣꯟꯕ ꯑꯗꯨꯝ ꯍꯥꯎꯕꯅꯦ, ꯌꯥꯎꯔꯝꯃꯦ ꯀꯩꯅꯣ꯫ ꯈꯪꯗꯦ, ꯍꯥꯎꯋꯦ꯫ ꯌꯣꯡꯆꯥꯛ ꯉꯥ ꯑꯗꯨꯝ ꯍꯥꯞꯇ꯭ꯔꯣ ꯑꯩꯗꯤ? ꯊꯝꯖꯤꯜꯂꯁꯦꯅ꯫ ꯎꯇꯤ ꯌꯥꯎꯋꯦ꯫ ꯃꯊꯦꯜꯁꯤꯕꯨ ꯂꯧꯈꯠꯄ ꯌꯥꯕꯤꯕ꯭ꯔꯣ? ꯀꯃꯥꯏꯅ ꯇꯧꯒꯦ? ꯃꯃꯤꯗꯤ ꯍꯥꯎꯕ꯭ꯔꯥ? ꯑꯩ ꯆꯥꯕ ꯆꯝꯐꯨꯠꯇꯤ ꯍꯥꯎꯋꯦ꯫ ꯃꯦꯝꯃꯦꯝꯅ ꯊꯣꯡꯕ ꯆꯝꯐꯨꯠ ꯍꯥꯎꯋꯦ꯫ ꯄꯥꯕꯨꯡꯗꯤ ꯎꯇꯤ ꯑꯦꯛꯁꯇ꯭ꯔꯥ ꯂꯧꯈ꯭ꯔꯦ꯫ ꯎꯇꯤꯁꯤ ꯋꯥꯟꯇꯦꯠ ꯇꯥꯔꯦ꯫ ꯎꯇꯤ ꯑꯣꯟ ꯗꯤꯃꯥꯟ꯫ ꯌꯣꯡꯆꯥꯛ ꯏꯔꯣꯝꯕꯁꯨ ꯍꯥꯎꯋꯦ꯫ ꯌꯣꯡꯆꯥꯛ ꯏꯔꯣꯝꯕꯗꯤ ꯂꯩꯔꯤꯕ? ꯂꯩꯔꯤ꯫ ꯑꯗꯨꯅ ꯑꯩꯗꯤ ꯎꯇꯤꯁꯤꯗꯤ ꯍꯟꯗꯛ ꯆꯍꯤꯒꯤ ꯎꯇꯤꯅ, ꯑꯩꯗꯤ ꯎꯇꯤ ꯂꯥꯁꯇ ꯆꯥꯒꯦ, ꯂꯥꯁꯇ ꯆꯥꯒꯗꯕꯅꯤ꯫ ꯃꯊꯦꯜ ꯃꯌꯥꯝꯁꯦ ꯃꯄꯥꯟꯗꯒꯤ ꯆꯠꯂꯒ ꯃꯌꯥꯝ ꯂꯩꯕꯗꯤ ꯐꯪꯍꯧꯗ꯭ꯔꯕꯅꯤꯅ ꯈꯔ ꯑꯐꯪꯕ ꯈꯔꯅ ꯇꯧꯔꯦ꯫ ꯑꯩꯉꯣꯟꯗꯅꯦ, ꯑꯩꯉꯣꯟꯗ ꯏꯔꯣꯝꯕ, ꯌꯣꯡꯆꯥꯛ ꯏꯔꯣꯝꯕꯁꯦ꯫ ꯃꯃꯤꯗꯤ ꯌꯥꯔꯕꯣ? ꯕꯣꯝ ꯇꯣꯞ ꯃꯌꯥꯝꯁꯦ꯫ ꯌꯥꯔꯅꯤ꯫ ꯉꯥꯡꯕ ꯌꯥꯔꯅꯤ꯫ ꯃꯣꯏ ꯏꯟꯖꯥꯡꯁꯤꯡꯁꯤꯁꯨ ꯍꯥꯎꯗ꯫ ꯑꯩꯈꯣꯏꯒꯤꯅ ꯈꯔ ꯍꯦꯟꯕ꯫ ꯌꯥꯔꯦꯀꯣ? ꯕꯦꯝꯕꯦꯝ ꯐꯖꯅ ꯍꯩꯔꯦ ꯊꯣꯡꯕ꯫ ꯑꯁꯦꯝꯕ ꯃꯤꯁꯨ ꯂꯣꯏ ꯀ꯭ꯔꯦꯗꯤꯠ, ꯁꯦꯝꯕ ꯌꯥꯎꯕ ꯃꯤꯁꯤꯡꯁꯨ꯫ ꯎꯇꯤꯅ ꯑꯩꯅ ꯊꯣꯡꯕꯅꯦ꯫ ꯑꯣ, ꯉꯁꯥꯏ ꯇꯨꯃꯤꯟ ꯂꯩꯅꯦ ꯑꯩꯅ, "ꯑꯁ, ꯎꯇꯤ ꯑꯣꯟ ꯗꯤꯃꯥꯟꯒ" ꯍꯥꯏꯔꯗꯤ ꯃꯥ ꯃꯣꯟ ꯃꯣꯟ ꯅꯣꯛꯏꯖꯥꯏ ꯃꯅꯨꯡꯗ꯫ ꯃꯌꯥꯝꯅ ꯌꯥꯝ ꯗꯤꯃꯥꯟ ꯇꯧꯅꯈꯤꯕ ꯎꯇꯤꯁꯦ ꯂꯥꯁꯇ ꯂꯧꯈꯠꯂꯒꯦ꯫ ꯀꯨꯛꯁꯦ ꯁꯤꯗ ꯑꯣꯏ ꯂꯩꯔꯝꯃꯦ꯫ ꯑꯩ ꯕꯦꯝꯕꯦꯝꯅꯤ ꯈꯜꯂꯒ ꯕꯦꯝꯕꯦꯝ ꯑꯣꯏꯔꯝꯗ꯭ꯔꯦ꯫ ꯍꯥꯎꯕꯩ ꯃꯔꯝ ꯁꯤ ꯂꯩꯔꯝꯃꯦ꯫ ꯆꯨꯝꯃꯤꯅꯦ꯫ ꯍꯥꯎꯋꯦ꯫ ꯂꯣꯏꯔꯦ꯫ ꯇꯧꯈ꯭ꯔꯦ ꯉꯁꯤꯗꯤ꯫ ꯉꯝꯃꯣꯏꯗꯕ ꯃꯥꯜꯂꯝꯃꯒ꯫ ꯁꯤ ꯑꯩ ꯄꯨꯈꯝꯅꯤ꯫ ꯑꯩ ꯀꯩꯝ ꯀꯥꯏꯗꯦ꯫ ꯁꯤꯅ ꯑꯩꯈꯣꯏ ꯕꯦꯇꯔ ꯍꯥꯐꯀꯤ꯫ ꯑꯇꯩ ꯃꯌꯥꯝ ꯁꯨꯃꯥꯏꯅꯀꯣ ꯄꯨꯈꯝꯁꯤꯁꯨ ꯎꯔꯦꯗꯅ꯫ ꯁꯤ ꯈꯨꯅꯥꯟꯁꯤ ꯌꯦꯡꯉꯨ꯫ ꯁꯤ ꯈꯨꯅꯥꯟꯁꯤ ꯑꯝꯇ ꯌꯦꯡꯉꯨꯁꯦ꯫ ꯐꯦꯡꯗ꯭ꯔꯁꯨ ꯌꯥꯕ ꯈꯨꯅꯥꯟꯁꯦ꯫ ꯑꯁꯤꯗ ꯕꯦꯝꯕꯦꯝꯒꯤ ꯑꯥꯗ ꯂꯩꯔꯦ꯫ ꯄꯨꯈꯝꯁꯦ ꯁꯤꯠ ꯁꯤꯠ ꯂꯣꯏ ꯅꯥꯜꯂꯦ꯫ ꯑꯗꯨꯒ ꯑꯝꯇ ꯂꯦꯝꯍꯟꯅꯗꯦ꯫ ꯃꯁꯤ ꯌꯥꯝ ꯅꯨꯡꯉꯥꯏ꯫ ꯈ꯭ꯋꯥꯏ ꯐꯥꯔꯁꯇ ꯆꯥꯕ, ꯈ꯭ꯋꯥꯏ ꯂꯥꯁ ꯇꯥꯗꯣꯔꯦ ꯁꯤ꯫ ꯇꯥꯃꯌꯥꯏꯁꯤ ꯈꯔ ꯂꯦꯝꯍꯟꯗꯣꯏ ꯃꯥꯜꯂꯦ ꯃꯥꯏꯁꯦ꯫ ꯂꯦꯝꯃꯔꯣꯏꯗ꯫ ꯑꯩꯈꯣꯏ ꯄꯣꯠ ꯂꯦꯝꯍꯟꯕ ꯃꯤ ꯅꯠꯇꯦ꯫ ꯑꯗꯨꯗꯤ ꯆꯥꯕ ꯂꯣꯏꯅꯔꯦ꯫ ꯐꯦꯡꯕꯩ ꯗ꯭ꯌꯨꯇꯤꯁꯤ ꯊꯣꯡꯕꯅ ꯑꯗꯨꯝ ꯇꯧꯗꯣꯏꯔꯥ? ꯑꯗꯨꯃꯥꯏꯅ ꯍꯥꯏꯅꯔꯗꯤ ꯀꯔꯤ ꯍꯥꯏꯒꯦ? ꯚꯤꯗꯤꯑꯣ ꯅꯝꯕꯅꯤꯅ ꯇꯧꯒꯗꯕꯅꯦ꯫ ꯐꯔꯦ, ꯐꯔꯦ, ꯃꯁꯥ ꯃꯁꯥꯅ ꯇꯧꯅꯔꯁꯦ, ꯌꯥꯅꯔꯁꯦ꯫ ꯑꯩꯁꯨ ꯄꯨꯊꯣꯛꯆꯔꯝꯃꯒꯦ꯫ ꯁꯤ ꯇꯦꯡꯀꯣꯠ ꯌꯥꯎꯗꯕꯁꯤ ꯌꯥꯝ ꯐꯩꯌꯦꯕ꯫ ꯁꯤꯗꯤ ꯇꯦꯡꯀꯣꯠ ꯐꯦꯡꯅꯗ꯭ꯔꯦꯅꯦ꯫ ꯁꯤꯗꯤ ꯄꯨꯈꯝꯗꯪ ꯐꯦꯡꯉ ꯌꯥꯔꯦꯁꯦ꯫ ꯆꯥꯛ ꯆꯥꯕ, ꯀꯣꯟ ꯐꯦꯡꯕ ꯂꯣꯏꯁꯤꯟꯕ ꯂꯣꯏ ꯂꯣꯏꯔꯦ꯫ ꯑꯗꯨ ꯁꯤ ꯌꯦꯡꯉꯣ, ꯑꯩꯈꯣꯏ ꯂꯩꯀꯥꯏꯗ ꯁꯨꯃꯥꯏꯅ ꯆꯤꯛꯅ ꯂꯩꯕꯁꯦ ꯑꯃꯨꯛꯐꯥꯎ ꯇꯥꯗ꯭ꯔꯤꯕ, ꯒꯥꯔꯤ ꯃꯈꯣꯟ ꯇꯥꯗꯅ ꯂꯩꯕꯁꯦ ꯍꯟꯗꯛꯅ ꯑꯍꯥꯟꯕꯅꯦ꯫ ꯑꯗꯣ ꯃꯌꯥꯝ ꯌꯨꯝ ꯌꯨꯝꯗ ꯑꯗꯨꯝ ꯂꯩꯕꯤꯌꯣ꯫ ꯑꯗꯨꯒ ꯍꯟꯗꯛ ꯆꯩꯔꯥꯎꯕꯁꯦ ꯉꯍꯥꯟꯈꯩꯗꯤ ꯁꯤꯗ ꯆꯤꯡ ꯀꯥꯕꯅꯦ, ꯑꯗꯨꯒ ꯑꯝꯇ ꯀꯥꯗ꯭ꯔꯦ꯫ ꯌꯨꯝꯗꯩ ꯃꯄꯥꯟ ꯑꯝꯇ ꯊꯣꯛꯄꯤꯔꯅꯨ ꯃꯌꯥꯝ꯫ ꯁꯤ ꯅꯨꯡꯉꯥꯏꯗꯧ ꯃꯥꯜꯂꯦ, ꯌꯥꯝ ꯅꯥꯟꯅ ꯑꯩꯅ ꯂꯣꯏꯁꯤꯟꯕꯁꯦ꯫ ꯅꯨꯡꯉꯥꯏꯕ꯭ꯔꯥ ꯌꯦꯡꯒꯦ꯫ ꯑꯌꯣꯃꯥ! ꯃꯌꯥꯝ, ꯑꯩꯅ ꯁꯣꯁꯤꯌꯦꯜ ꯃꯤꯗꯤꯌꯥꯗ ꯕ꯭ꯔꯥꯎꯁ ꯇꯧꯔ ꯌꯦꯡꯕ ꯀꯥꯟꯗ, ꯑꯩꯈꯣꯏꯒꯤ ꯏꯟꯐꯦꯛ ꯑꯣꯏꯔꯕ, ꯑꯩꯈꯣꯏꯒꯤ ꯍꯧꯖꯤꯛ ꯍꯥꯏꯔꯤꯕ ꯚꯥꯏꯔꯁꯁꯤꯅ ꯏꯟꯐꯦꯛ ꯑꯣꯏꯔꯕ ꯐꯦꯃꯤꯂꯤꯁꯤꯡꯗ, ꯑꯗꯨꯒꯤ ꯃꯈꯣꯏꯒꯤ ꯅꯥꯔꯤꯕ ꯃꯤꯑꯣꯏꯁꯤꯡꯗꯨꯗ ꯌꯥꯝ ꯐꯖꯗꯕ ꯋꯥꯍꯩ ꯋꯥꯇꯥ ꯌꯥꯎꯔꯒ ꯁꯤꯌꯔ ꯇꯧꯕ ꯈꯣꯠꯄ ꯃꯌꯥꯝ ꯑꯃ ꯊꯦꯡꯅꯖꯩ꯫ ꯃꯌꯥꯝ ꯑꯗꯨ ꯌꯥꯔꯤꯈꯩ ꯇꯧꯕꯤꯒꯅꯨ꯫ ꯅꯥꯔꯤꯕ ꯃꯤꯑꯣꯏꯁꯤꯡꯁꯦ ꯃꯈꯣꯏ ꯅꯥꯅꯤꯡꯗꯅ ꯅꯥꯕ ꯑꯝꯇ ꯅꯠꯇꯦ꯫ ꯑꯗꯨꯅ ꯃꯁꯤꯗꯤ ꯑꯩꯈꯣꯏꯗ, ꯑꯩꯉꯣꯟꯗ ꯊꯣꯛꯑꯝꯕꯁꯨ ꯌꯥꯏ, ꯑꯩꯒꯤ ꯐꯦꯃꯤꯂꯤꯗ ꯊꯣꯛꯑꯝꯕ ꯌꯥꯏ, ꯑꯇꯣꯞꯄ ꯐꯦꯃꯤꯂꯤ ꯑꯃꯗ ꯊꯣꯛꯑꯝꯕ ꯌꯥꯏ꯫ ꯑꯗꯨꯕꯨ ꯁꯤꯗꯤ ꯇꯝꯕ ꯉꯝꯗꯕ ꯄꯣꯠ ꯑꯃꯅꯤꯅ, ꯃꯈꯣꯏꯅ ꯅꯥꯅꯤꯡꯗꯅ ꯅꯥꯕꯁꯨ ꯅꯠꯇꯕꯅꯤꯅ, ꯃꯌꯥꯝꯅ ꯍꯥꯏꯕꯤꯔꯤꯕ ꯋꯥꯍꯩꯁꯤꯡꯗꯣ ꯌꯥꯔꯤꯈꯩ ꯍꯥꯏꯕꯤꯒꯅꯨ꯫ ꯃꯈꯣꯏꯒꯤ ꯏꯃꯣꯁꯅꯦꯜ ꯁꯞꯄꯣꯔꯠ ꯑꯣꯏꯅ ꯇꯧꯕꯤꯌꯨ, ꯃꯣꯏꯗ ꯐꯥꯏꯠ ꯇꯧꯅꯕꯒꯤ ꯊꯧꯅꯥꯗꯣ ꯑꯣꯏꯅ ꯍꯥꯞꯄꯤꯌꯨ ꯃꯌꯥꯝ꯫ ꯐꯠꯇꯕ ꯋꯥꯍꯩ ꯋꯥꯇꯥ ꯃꯌꯥꯝ ꯁꯤꯖꯤꯟꯅꯔꯒ ꯃꯈꯣꯏꯕꯨ ꯗꯤꯄ꯭ꯔꯦꯁ ꯇꯧꯅꯕ, ꯗꯤꯄ꯭ꯔꯦꯁꯟꯗ ꯆꯠꯈꯤꯅꯕ ꯑꯗꯨꯃꯥꯏꯅ ꯇꯧꯕꯤꯒꯅꯨ꯫ ꯑꯗꯨꯒ ꯌꯥꯝ ꯊꯨꯅ ꯑꯩꯈꯣꯏꯒꯤ ꯁꯥꯏꯠꯇꯒꯤ, ꯑꯩꯈꯣꯏ ꯐꯦꯃꯤꯂꯤꯒꯤ ꯁꯥꯏꯠꯇꯒꯤ ꯌꯥꯝ ꯊꯨꯅ ꯅꯥꯕ ꯐꯕꯤꯔꯣ, ꯑꯗꯨꯒ ꯌꯥꯝ ꯊꯨꯅ ꯍꯦꯜꯗꯤ ꯑꯣꯏꯅ ꯍꯣꯁꯄꯤꯇꯥꯜꯗꯒꯤ ꯍꯜꯂꯛꯄ ꯑꯣꯏꯕꯤꯌꯨ꯫ ꯑꯦꯅꯤꯋꯦꯁ ꯃꯌꯥꯝ, ꯑꯗꯣ ꯑꯅꯧꯕ ꯆꯍꯤꯅ ꯂꯥꯛꯄꯁꯤꯗ ꯑꯃꯨꯛꯀ ꯍꯟꯅ ꯃꯌꯥꯝ ꯌꯥꯏꯐ ꯄꯥꯎꯖꯦꯜ ꯄꯤꯖꯔꯤ꯫ ꯃꯌꯥꯝ ꯄꯨꯟꯅ ꯆꯥꯎꯈꯠꯄ, ꯅꯨꯡꯉꯥꯏꯕ, ꯋꯥꯠꯇ ꯄꯥꯗꯕ, ꯑꯅꯥ ꯑꯌꯦꯛ ꯌꯥꯎꯗꯕ ꯄꯨꯟꯅ ꯑꯣꯏꯃꯤꯟꯅꯔꯁꯤ ꯃꯌꯥꯝ꯫ ꯑꯗꯨꯏꯗꯤ ꯚꯤꯗꯤꯑꯣ ꯃꯇꯥꯡꯁꯤ ꯂꯣꯏꯁꯤꯟꯖꯔꯦ꯫ ꯕꯥꯏ ꯕꯥꯏ꯫ ꯑꯣꯏ, ꯕꯥꯏ ꯕꯥꯏ꯫ ꯕꯥꯏ ꯕꯥꯏ꯫ ꯃꯌꯥꯝ, ꯑꯗꯨꯒ ꯉꯁꯤꯒꯤ ꯚꯤꯗꯤꯑꯣꯗ ꯌꯥꯎꯕ ꯏꯁꯩꯗꯣ ꯃꯃꯤ ꯇꯥꯏꯕꯪ ꯍꯥꯏꯔꯤꯕ ꯌꯨꯇ꯭ꯌꯨꯕ ꯆꯦꯅꯦꯜꯒꯤ ꯃꯈꯣꯏꯒꯤ ꯚꯤꯗꯤꯑꯣꯁꯤꯡꯗꯒꯤ ꯂꯧꯖꯕꯅꯤ꯫ ꯃꯈꯣꯏꯅ ꯑꯗꯨꯕꯨ ꯏꯁꯩꯗꯨꯕꯨ ꯁꯤꯖꯤꯟꯅꯕ ꯌꯥꯕꯒꯤ ꯄꯔꯃꯤꯁꯟ ꯄꯤꯕꯤꯕꯒꯤꯗꯃꯛꯇ thank you so much꯫ ꯑꯗꯨꯒ ꯃꯈꯣꯏꯒꯤ ꯑꯅꯧꯕ ꯑꯦꯞ, ꯃꯨꯚꯤ ꯌꯦꯡꯅꯕꯒꯤ ꯑꯦꯞ, ꯁꯤꯒꯤ ꯂꯤꯡꯛꯇꯣ ꯗꯤꯁꯀ꯭ꯔꯤꯞꯁꯟꯗ ꯍꯥꯞꯆꯔꯝꯒꯦ ꯃꯌꯥꯝ꯫ ꯅꯣꯛꯂꯣꯅꯦ ꯅꯪꯕꯨ ꯅꯣꯛꯂꯣ, ꯅꯣꯛꯂꯣꯅꯦ ꯑꯃꯨꯛꯇ ꯅꯣꯛꯂꯣ, ꯀꯧꯔꯒꯦ ꯅꯪꯕꯨ ꯆꯝꯂꯕꯤ ꯇꯅꯧꯕꯤ ꯌꯨꯝꯒꯤ ꯃꯧ, ꯀꯧꯔꯒꯦ ꯅꯪꯕꯨ꯫